ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯅꯤꯄꯨꯔꯤ ꯍꯣꯔꯔ ꯁ꯭ꯇꯣꯔꯤ ꯑꯃꯃꯨꯛ ꯄꯨꯗꯨꯅ ꯂꯥꯛꯆꯔꯤ꯫ ꯍꯣꯔꯔ ꯁ꯭ꯇꯣꯔꯤ ꯑꯁꯤꯒꯤ ꯃꯃꯤꯡꯅ ꯃꯪꯁꯛ꯫ ꯋꯥꯔꯤ ꯑꯁꯤꯅ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯔ ꯁ꯭ꯇꯣꯔꯤ ꯃꯪꯁꯛ ꯑꯍꯥꯟꯕ ꯇꯥꯡꯀꯛ꯫ ꯑꯌꯨꯛꯀꯤ ꯃꯇꯝꯅꯤ꯫ ꯕꯟꯗꯅꯥ ꯍꯣꯕꯦ ꯄꯔꯞ ꯏꯃꯨꯡꯗ ꯆꯪꯂꯛꯂꯤ꯫ ꯑꯗꯨꯗꯨꯒ ꯃꯍꯥꯛꯅ ꯃꯇꯝꯁꯤꯗꯤ ꯑꯣꯟꯊꯣꯛꯅ ꯊꯦꯡꯖꯤꯟꯈ꯭ꯔꯦꯅ ꯇꯧꯔꯤꯁꯤꯗꯤ, ꯐꯅ ꯉꯟꯅ ꯍꯣꯠꯅꯕꯅꯤ ꯍꯦꯛ ꯉꯝꯍꯧꯗꯦꯗ ꯍꯥꯏꯗꯨꯅ ꯃꯇꯣꯝꯇ ꯃꯨꯔꯨꯝ ꯁꯣꯜꯂꯒ ꯊꯕꯛ ꯏꯪꯈꯥꯡ ꯄꯔꯞ ꯂꯣꯏꯁꯤꯟꯗꯨꯅ ꯊꯕꯛ ꯑꯃ ꯆꯠꯅꯅꯕꯒꯤꯗꯃꯛꯇ ꯁꯦꯝ ꯁꯥꯔꯤ꯫ ꯇꯥꯟꯖꯥ ꯑꯗꯨꯗ ꯃꯍꯥꯛꯀꯤ ꯃꯄꯨꯔꯣꯏꯕ ꯕꯨꯄꯣꯜꯗꯣ ꯆꯪꯂꯛꯂꯒ ꯍꯩ ꯊꯕꯛ ꯇꯧꯕꯗꯅꯦ ꯆꯦꯛꯁꯤꯟꯅ ꯇꯧ꯫ ꯅꯪꯒꯤ ꯍꯧꯅꯕꯤ ꯊꯕꯛꯇꯣ ꯃꯣꯟ ꯇꯧꯔꯤꯉꯩꯗ ꯅꯪꯒꯗꯗꯅ ꯅꯪꯅꯕ ꯍꯣꯠꯅꯕꯗꯅꯦ ꯄꯪꯁꯣꯏꯗ ꯁꯣꯏꯕꯗꯣ ꯇꯧꯒꯅꯨꯀꯣ꯫ ꯅꯆꯥꯅꯨꯄꯤꯗꯤ ꯀꯔꯥꯏ ꯆꯠꯈ꯭ꯔꯦ? ꯑꯗꯨꯝꯅ ꯍꯪꯂꯛꯄꯗ ꯕꯟꯗꯅꯥꯅ ꯍꯧꯖꯤꯛꯇ ꯑꯩꯉꯣꯟꯗ ꯀꯔꯤꯅꯣ ꯄꯤꯌꯨꯗꯅ ꯉꯪꯂꯝꯕꯅꯤ, ꯀꯔꯥꯏꯗ ꯑꯃꯨꯛ ꯆꯠꯈ꯭ꯔꯕꯅꯣ ꯈꯪꯗꯦ꯫ ꯃꯁꯤꯅꯅꯦ ꯂꯩꯀꯥꯏ ꯑꯁꯤꯒꯤ ꯑꯐꯕ ꯊꯕꯛ ꯇꯧꯔꯤꯅꯦ ꯍꯥꯏꯗꯅ ꯑꯃꯅ ꯆꯠꯂꯦ ꯌꯥꯎꯏ꯫ ꯑꯩꯗꯤ ꯃꯥꯅꯅꯦ ꯑꯁꯨꯝꯅ ꯇꯧꯕꯁꯦꯀꯌꯥ ꯍꯩꯅꯗꯦꯀꯣ꯫ ꯕꯨꯄꯣꯜꯅ ꯉꯥꯡꯂꯤꯕꯗꯨ ꯆꯤꯡꯂꯦꯝꯕꯤ ꯇꯥꯔꯗꯨꯅ ꯄꯔꯞ ꯆꯪꯁꯤꯜꯂꯛꯂꯒ ꯀꯩꯅꯣ ꯄꯥꯕꯨꯡꯅ ꯍꯥꯏꯔꯤꯗꯨꯕꯣ? ꯑꯩꯅ ꯆꯠꯂꯤꯕꯁꯦ ꯂꯦꯝꯃ ꯆꯠꯄ ꯅꯠꯇꯦ, ꯃꯌꯥꯝꯒꯤ ꯃꯇꯦꯡ ꯄꯥꯡꯂꯤꯕꯅꯤ꯫ ꯑꯩꯅ ꯃꯁꯤꯗꯩꯁꯤꯗ ꯃꯌꯥꯝꯒꯤ ꯊꯕꯛ ꯇꯧꯔꯨꯔꯕꯅꯤꯅ ꯈꯔ ꯋꯥꯕ ꯇꯥꯕꯅꯤ꯫ ꯍꯣꯏꯅꯦ ꯑꯗꯨꯕꯨꯗꯤ ꯆꯨꯝꯕ, ꯑꯗꯨꯗ ꯅꯪꯁꯤ ꯂꯩꯁꯥꯕꯤꯅꯤꯅꯦ, ꯑꯌꯨꯛ ꯅꯨꯡꯊꯤꯜꯒꯤ ꯃꯇꯝꯗ ꯆꯠꯄꯗꯨꯗꯤ ꯃꯐꯩꯗꯣ, ꯅꯪꯗꯤ ꯅꯨꯃꯤꯠ ꯇꯥꯔꯕ ꯐꯥꯎꯕ ꯀꯣꯏꯆꯠ ꯆꯠꯂꯤ꯫ ꯃꯤ ꯍꯥꯏꯕꯁꯤ ꯐꯔꯤꯉꯩꯗꯤ ꯐꯕꯅꯤ, ꯀꯔꯤꯒꯨꯝꯕ ꯐꯠꯂꯛꯇꯕ ꯃꯇꯝꯗ ꯅꯪꯒꯤ ꯃꯤ ꯂꯩꯔꯣꯏ꯫ ꯅꯪꯒꯤꯅꯦ ꯃꯥꯏ ꯈꯨꯔꯅꯕ, ꯅꯪꯒꯤ ꯐꯠꯇꯕ ꯄꯥꯎ ꯁꯟꯗꯣꯛꯄꯤꯅꯕ ꯃꯤꯗꯤꯅꯦ ꯄꯤꯔꯤꯛ ꯁꯧꯔꯛꯀꯗꯧꯔꯤꯕꯅꯤꯀꯣ꯫ ꯃꯗꯨ ꯈꯪꯅ ꯆꯠꯂꯨ꯫ ꯃꯗꯨ ꯈꯪꯅ ꯆꯠꯂꯤꯕꯅꯤ ꯑꯩꯁꯨ꯫ ꯆꯤꯡꯂꯦꯝꯕꯤ ꯃꯍꯥꯛꯀꯤ ꯀꯥꯗ ꯆꯪꯈꯤꯕꯒ ꯕꯟꯗꯅꯥꯅ ꯉꯥꯡꯉꯨꯔꯅꯨ ꯌꯥꯔꯦꯁꯦ, ꯑꯩꯅꯦ ꯆꯠꯅꯅꯕ ꯇꯧꯔꯒꯦ꯫ ꯑꯁꯨꯝꯅ ꯍꯥꯏꯔꯒ ꯕꯟꯗꯅꯥ ꯄꯔꯞ ꯊꯣꯛꯈꯤ꯫ ꯃꯇꯝ ꯑꯗꯨꯗ ꯕꯨꯄꯣꯜꯅ ꯅꯪꯅ ꯍꯜꯂꯛꯄꯗꯅꯦ ꯀꯩꯅꯣ ꯈꯔ ꯌꯥꯎꯔꯛꯎ, ꯏꯟꯖꯥꯡ ꯑꯝꯇ ꯂꯩꯇꯦ꯫ ꯑꯁꯨꯝꯅ ꯍꯥꯏꯈꯤꯕꯗꯨꯗ ꯕꯟꯗꯅꯥ ꯍꯣꯏ ꯍꯥꯏꯔꯝꯂꯒ ꯑꯗꯨꯃꯛ ꯆꯠꯈ꯭ꯔꯦ꯫ ꯃꯁꯤꯒꯤ ꯃꯇꯨꯡ ꯕꯟꯗꯅꯥ ꯌꯨꯝ ꯑꯃꯗ ꯆꯪꯂꯛꯂꯤ꯫ ꯌꯨꯝ ꯑꯗꯨꯗ ꯂꯩꯔꯝꯕ ꯃꯤꯑꯣꯏꯁꯤꯡꯅ ꯏꯃꯥ ꯃꯥꯏꯕꯤ ꯂꯥꯛꯄꯤꯔꯦ, ꯉꯁꯥꯏꯗꯒꯤ ꯋꯥꯅ ꯉꯥꯏꯖꯔꯝꯂꯤꯕꯅꯤ, ꯂꯦꯡꯁꯟꯕꯤꯔꯣ꯫ ꯑꯗꯨꯝꯅ ꯍꯥꯏꯗꯨꯅ ꯕꯟꯗꯅꯥꯕꯨ ꯇꯔꯥꯝ ꯀꯧꯁꯤꯜꯂꯤ꯫ ꯕꯟꯗꯅꯥꯁꯨ ꯍꯣꯕꯦ ꯆꯪꯂꯛꯇꯨꯅ ꯍꯣꯏ ꯑꯩꯁꯨꯅꯦꯈꯔ ꯊꯦꯡꯇꯣꯛꯈ꯭ರೆ, ꯃꯌꯥꯝ ꯁꯥꯎꯕ ꯌꯥꯗꯦꯀꯣ꯫ ꯑꯁꯨꯝꯅ ꯍꯥꯏꯗꯨꯅ ꯆꯪꯁꯤꯜꯂꯛꯂꯒ ꯍꯧꯖꯤꯛ ꯂꯩꯔꯤꯕ ꯑꯅꯥꯕ ꯑꯗꯨꯒꯤ ꯃꯅꯥꯛꯇ ꯆꯪꯁꯤꯜꯂꯛꯂꯤ꯫ ꯑꯗꯨꯗꯨꯒ ꯃꯍꯥꯛꯅ ꯃꯤꯍꯨꯟ ꯊꯥꯍꯨꯟ ꯄꯥꯏꯗꯨꯅ ꯌꯦꯡꯂꯒ ꯑꯩ ꯈꯪꯉꯦ, ꯃꯁꯤꯗꯤꯅꯦ ꯀꯔꯤꯝꯇ ꯇꯧꯔꯔꯣꯏ꯫ ꯁꯨꯝꯇꯧꯁꯤ, ꯂꯥꯏ ꯈꯨꯔꯨꯝꯅꯅꯕ ꯈꯔ ꯇꯧꯁꯤ꯫ ꯑꯉꯥꯡꯁꯤ ꯂꯩꯃꯥꯡ ꯌꯦꯠꯂꯦ, ꯂꯩꯃꯥꯡꯅ ꯊꯕꯥꯛꯀ ꯅꯝꯂꯒ ꯂꯩꯔꯦ꯫ ꯑꯁꯨꯝꯅ ꯍꯥꯏꯔꯛꯄꯗꯒꯤ ꯂꯩꯔꯤꯕꯁꯤꯡ ꯑꯗꯨꯅ ꯑꯉꯥꯡꯒꯤ ꯊꯕꯥꯛꯇ ꯂꯩꯃꯥꯡ ꯐꯝꯂꯒ ꯂꯩꯔꯦ ꯍꯥꯏꯔꯤꯕꯁꯤꯕꯨ ꯀꯗꯥꯏꯅꯣꯅꯦ? ꯑꯁꯨꯝꯅ ꯃꯈꯣꯏꯅ ꯌꯦꯡꯂꯛꯄꯗꯗꯤ ꯀꯔꯤꯃꯠꯇ ꯎꯕ ꯅꯠꯇꯦ꯫ ꯑꯁꯨꯝꯅ ꯕꯟꯗꯅꯥꯅ ꯍꯥꯏꯔꯛꯄꯗꯒꯤ ꯂꯥꯏ ꯈꯨꯔꯨꯝꯅꯅꯕ ꯄꯣꯠꯂꯝ ꯆꯩꯔꯝꯁꯤꯡ ꯑꯗꯨ ꯃꯊꯪ ꯂꯣꯏꯅꯃꯛ ꯁꯤꯟꯕ ꯂꯥꯡꯕ ꯂꯣꯏꯁꯤꯜꯂꯛꯂꯤ꯫ ꯁꯣꯝꯗꯅ ꯑꯉꯥꯡ ꯑꯗꯣ ꯕꯟꯗꯅꯥ ꯑꯃꯗꯤ ꯂꯩꯔꯤꯕ ꯃꯤꯑꯣꯏꯁꯤꯡ ꯑꯗꯨ ꯃꯤꯠ ꯈꯥꯅ ꯃꯨꯟꯅ ꯌꯦꯡꯂꯤ꯫ ꯃꯗꯨꯒꯤ ꯃꯇꯨꯡ ꯕꯟꯗꯅꯥꯅ ꯂꯩꯋꯥ ꯇꯤꯟꯋꯥ ꯈꯔ ꯁꯣꯟꯗꯨꯅ ꯃꯍꯥꯛꯅ ꯁꯦꯝ ꯁꯥꯔꯤꯕ ꯏꯁꯤꯡ ꯑꯗꯨꯗ ꯃꯍꯥꯛꯅ ꯃꯈꯨꯠꯅ ꯂꯨꯞꯁꯜꯂꯤ꯫ ꯑꯗꯨꯗꯨꯒ ꯃꯈꯨꯠ ꯑꯗꯨꯅ ꯈꯨꯖꯣꯛ ꯑꯣꯏꯅ ꯏꯁꯤꯡ ꯈꯔ ꯀꯟꯈꯠꯂꯛꯂꯤ꯫ ꯑꯗꯨꯒ ꯂꯩꯋꯥ ꯈꯔ ꯁꯣꯟꯗꯨꯅ ꯑꯉꯥꯡ ꯑꯗꯨꯒꯤ ꯃꯔꯥꯏꯕꯛꯇꯒꯤꯅ ꯈꯣꯏꯗꯧ ꯐꯥꯎꯕ ꯖꯤꯔꯤ ꯍꯩꯊꯔꯤ꯫ ꯑꯁꯨꯝꯅ ꯃꯈꯨꯠꯅ ꯀꯟꯈꯠꯂꯛꯄ ꯏꯁꯤꯡ ꯈꯔ ꯑꯗꯨꯅ ꯃꯔꯥꯏꯕꯛꯇꯒꯤꯅ ꯈꯣꯏꯗꯧ ꯐꯥꯎꯕ ꯖꯤꯔꯤ ꯍꯩꯊꯔꯛꯄꯗꯨꯗ ꯑꯉꯥꯡ ꯑꯗꯣ ꯉꯁꯥꯏ ꯃꯈꯩ ꯇꯨꯃꯤꯟꯅ ꯀꯩꯁꯨ ꯇꯧꯗꯨꯅ ꯂꯩꯔꯝꯕꯗꯣ ꯍꯧꯖꯤꯛꯇꯤ ꯐꯤꯔꯤꯡ ꯆꯣꯡꯕ ꯍꯧꯔꯛꯂꯤ꯫ ꯍꯧꯒꯠꯇꯨꯅ ꯆꯦꯟꯈꯤꯅꯕ ꯇꯧꯔꯛꯄꯗ ꯕꯟꯗꯅꯥꯅ ꯐꯥꯎ ꯑꯉꯥꯡꯁꯦ ꯀꯩꯅꯣꯝꯃ ꯇꯧꯔꯛꯂꯦ, ꯃꯍꯥꯛ ꯆꯦꯟꯈ꯭ꯔꯕꯗꯤ ꯂꯣꯏꯅꯃꯛ ꯃꯥꯡꯂꯦ ꯍꯥꯏꯗꯨꯅ ꯅꯝꯗꯨꯅ ꯐꯍꯟꯈꯤ꯫ ꯃꯇꯧ ꯑꯁꯨꯝꯅ ꯕꯟꯗꯅꯥꯅ ꯑꯉꯥꯡ ꯑꯗꯨꯕꯨ ꯐꯍꯜꯂꯕ ꯃꯇꯨꯡꯗ ꯑꯉꯥꯡ ꯑꯗꯨꯒꯤ ꯊꯥꯖꯤꯟꯗ ꯃꯈꯨꯠꯅ ꯊꯝꯂꯒ ꯂꯩꯋꯥ ꯃꯨꯔꯨꯝ ꯁꯣꯜꯂꯒ ꯊꯥꯖꯤꯟ ꯑꯗꯨꯗꯒꯤ ꯇꯞꯅ ꯃꯌꯥꯔꯣꯝꯗ ꯀꯥꯈꯠꯂꯛꯂꯤ꯫ ꯑꯁꯨꯝꯅ ꯑꯉꯥꯡ ꯑꯗꯨꯒꯤ ꯊꯥꯖꯤꯟꯗꯒꯤꯅ ꯊꯕꯥꯛꯇꯒꯤ ꯈꯧꯔꯤꯗꯒꯤ ꯉꯛꯁꯝ ꯃꯊꯪ ꯂꯥꯛꯇꯨꯅ ꯃꯌꯥꯔꯣꯝꯗ ꯏꯟꯈꯠꯂꯛꯄꯗꯗꯤ ꯑꯉꯥꯡ ꯑꯗꯨꯒꯤ ꯃꯌꯥ ꯃꯅꯨꯡꯗ ꯀꯔꯤꯒꯨꯝꯕ ꯑꯃ ꯎꯝꯕꯒꯨꯝ ꯇꯧꯔꯛꯂꯤ꯫
ꯃꯁꯤꯗꯒꯤꯗꯤ ꯕꯟꯗꯅꯥꯅ ꯍꯦ ꯑꯣꯊꯣꯔꯛꯎ ꯌꯥꯝ ꯊꯨꯅ ꯑꯣꯊꯣꯔꯛꯎꯅꯦ ꯅꯪꯕꯣ ꯑꯁꯨꯝꯅ ꯃꯈꯦꯠ ꯑꯅꯤꯗꯨꯗ ꯄꯥꯏꯁꯜꯂꯒ ꯀꯟꯅ ꯃꯦꯠꯁꯟꯕꯗꯒꯤꯗꯤ ꯑꯉꯥꯡ ꯑꯗꯨꯒꯤ ꯃꯅꯨꯡꯗꯒꯤ ꯍꯥꯏꯕꯗꯤ ꯌꯥꯅꯨꯡꯗꯒꯤ ꯃꯨꯁꯤꯟꯃꯨꯕ ꯀꯔꯤꯅꯣ ꯃꯥꯔꯕꯣꯜꯃꯨꯛ ꯆꯥꯎꯕ ꯅꯨꯡ ꯑꯃ ꯑꯣꯊꯣꯔꯛꯂꯤ ꯇꯧꯔꯤꯕꯁꯤ ꯎꯕꯗ ꯃꯌꯥꯝ ꯄꯨꯝꯅꯃꯛꯇꯤ ꯉꯛꯄꯗ ꯂꯣꯏꯈ꯭ꯔꯦ ꯃꯁꯤꯗꯒꯤꯗꯤ ꯕꯟꯗꯅꯥꯅ ꯃꯁꯤꯒꯤ ꯅꯨꯡ ꯑꯁꯦ ꯃꯥꯡꯍꯟꯒꯅꯨ ꯁꯤꯗ ꯁꯨꯝ ꯊꯝꯃꯨꯀꯣ ꯍꯥꯏꯗꯨꯅ ꯃꯍꯥꯛꯅ ꯂꯥ ꯑꯃꯒꯤ ꯃꯊꯛꯇ ꯊꯝꯃꯤ ꯑꯗꯨꯒ ꯃꯤꯑꯣꯏ ꯑꯃꯗ ꯇꯥꯗꯅ ꯅꯨꯡꯁꯦ ꯈꯔ ꯃꯨꯟꯅ ꯌꯦꯡꯁꯤꯟꯕꯤꯌꯨ ꯆꯤꯡꯒꯤ ꯂꯥꯛꯈꯤꯅꯤ ꯍꯥ ꯅꯨꯡꯁꯤꯕꯣ ꯍꯣꯏ ꯑꯁꯨꯝꯅ ꯍꯥꯏꯔꯒ ꯕꯟꯗꯅꯥꯅ ꯑꯉꯥꯡ ꯑꯗꯨꯒꯤ ꯃꯌꯥꯗꯒꯤ ꯊꯣꯛꯂꯛꯂꯤꯕ ꯑꯗꯣ ꯂꯣꯏꯔꯕ꯭ꯔꯥ ꯍꯥꯏꯗꯨꯅ ꯍꯟꯖꯤꯟ ꯍꯟꯖꯤꯟ ꯌꯦꯡꯂꯤ ꯑꯗꯨꯕꯨ ꯅꯨꯡ ꯑꯗꯨꯗꯒꯤ ꯍꯦꯟꯅ ꯊꯣꯛꯂꯛꯇ꯭ꯔꯤ ꯃꯗꯨꯒꯤ ꯃꯇꯨꯡ ꯕꯟꯗꯅꯥꯅ ꯑꯉꯥꯡ ꯑꯗꯨꯒꯤ ꯂꯥꯏꯕꯛꯇ ꯃꯈꯨꯠꯅ ꯅꯝꯂꯒ ꯍꯥꯏ ꯅꯍꯟꯐꯝꯗ ꯍꯜꯂꯨ ꯅꯇꯦꯐꯝꯗ ꯇꯤꯌꯨ ꯀꯔꯤꯒꯤꯅꯣ ꯅꯪꯅ ꯑꯉꯥꯡ ꯑꯁꯤꯗ ꯑꯣꯠꯇꯨꯅ ꯂꯩꯔꯤꯕꯁꯤꯕꯣ ꯑꯁꯨꯝꯅ ꯍꯥꯏꯔꯒ ꯃꯔꯥꯏꯕꯛ ꯑꯗꯨꯗ ꯀꯟꯅ ꯀꯟꯅ ꯅꯝꯂꯒ ꯃꯨꯔꯨ ꯃꯨꯔꯨ ꯃꯃꯤꯠ ꯎꯏꯁꯤꯟꯗꯨꯅ ꯂꯩꯋꯥ ꯑꯃ ꯁꯣꯜꯂꯤ ꯑꯗꯨꯝꯅ ꯂꯩꯋꯥ ꯑꯗꯨ ꯁꯣꯜꯂꯛꯄꯗ ꯑꯉꯥꯡ ꯑꯗꯨꯗꯤ ꯃꯌꯥ ꯑꯗꯣ ꯌꯥꯝꯅ ꯀꯟꯅ ꯍꯤꯒꯠꯂꯒ ꯌꯥꯝꯅ ꯀꯟꯅ ꯆꯩꯅꯥ ꯈꯥꯡꯂꯤ ꯃꯃꯤꯠ ꯃꯅꯥ ꯂꯥꯎꯊꯣꯛꯇꯨꯅ ꯃꯉꯛ ꯑꯗꯨꯁꯨ ꯍꯥꯏꯕꯗꯤ ꯃꯀꯣꯛ ꯑꯗꯨꯁꯨ ꯌꯥꯝꯅ ꯀꯟꯅ ꯅꯤꯛꯂꯤꯕꯅꯤ ꯑꯁꯨꯝꯅ ꯌꯦꯠꯇ ꯑꯣꯏꯗ ꯐꯔ ꯍꯥꯏꯗꯨꯅ ꯅꯤꯛꯂꯛꯄ ꯑꯗꯨꯗ ꯕꯟꯗꯅꯥꯒꯤ ꯃꯈꯨꯠ ꯑꯗꯣ ꯅꯥꯟꯊꯣꯛꯀꯦ ꯇꯧꯏ ꯑꯗꯨꯕꯨ ꯌꯥꯝꯅ ꯀꯟꯅ ꯅꯝꯐꯨꯗ ꯐꯥꯖꯤꯟꯗꯨꯅ ꯊꯝꯈꯤꯕꯅ ꯅꯥꯟꯊꯣꯛꯄꯗꯤ ꯉꯝꯂꯝꯗꯦ ꯃꯍꯥꯛꯀꯤ ꯃꯈꯨꯠ ꯐꯥꯖꯤꯜꯂꯤꯕ ꯃꯈꯣꯡ ꯐꯥꯖꯤꯜꯂꯤꯕ ꯃꯌꯥꯝ ꯑꯗꯨꯁꯨ ꯅꯥꯟꯊꯣꯛꯅꯕꯒꯤꯗꯃꯛꯇ ꯐ꯭ꯔꯪ ꯆꯣꯡꯂꯤ ꯑꯗꯨꯕꯨ ꯃꯁꯥ ꯃꯎ ꯐꯕ ꯀꯜꯂꯕ ꯅꯨꯄꯥꯁꯤꯡ ꯑꯗꯨꯅ ꯅꯝꯁꯤꯟꯗꯨꯅ ꯊꯝꯈꯤꯕꯗꯨꯅ ꯑꯉꯥꯡ ꯑꯗꯣ ꯂꯦꯡꯕꯗꯤ ꯉꯝꯗ꯭ꯔꯦ ꯃꯇꯧ ꯑꯁꯨꯝꯅ ꯌꯥꯝꯅ ꯀꯟꯅ ꯍꯣꯠꯅꯕꯗꯒꯤꯗꯤ ꯑꯉꯥꯡ ꯑꯗꯣ ꯌꯥꯝꯅ ꯀꯟꯅ ꯂꯥꯎꯔꯝꯂꯒ ꯃꯍꯥꯛ ꯇꯨꯃꯤꯟꯅ ꯂꯩꯈꯤ ꯑꯉꯥꯡ ꯑꯗꯨꯅ ꯇꯨꯃꯤꯟꯅ ꯂꯩꯈ꯭ꯔꯕ ꯃꯇꯨꯡꯗꯒꯤꯗꯤ ꯑꯉꯥꯡ ꯑꯗꯨꯒꯤ ꯃꯃꯥ ꯃꯄꯥꯁꯤꯡ ꯑꯗꯨꯅ ꯏꯃꯥ ꯃꯥꯏꯕꯤ ꯑꯉꯥꯡꯁꯤ ꯇꯨꯃꯤꯟꯅ ꯂꯩꯈ꯭ꯔꯦ ꯋꯥꯟꯊꯈ꯭ꯔꯦ ꯀꯝꯗꯧꯁꯤꯒꯦ ꯁꯤꯕꯣ ꯑꯗꯨꯝꯅ ꯍꯥꯏꯔꯛꯄꯗ ꯕꯟꯗꯅꯥꯅ ꯉꯥꯏꯈꯣ ꯐꯤꯡꯒꯠꯈꯤꯅꯨ ꯑꯩꯁꯨꯅꯦ ꯏꯁꯥꯁꯤ ꯍꯨꯃꯥꯡꯅ ꯇꯞ ꯇꯥꯔꯦ ꯑꯉꯥꯡꯁꯤꯁꯨ ꯄꯣꯊꯥꯖꯈꯤꯁꯤꯅꯨ ꯑꯩꯁꯨ ꯉꯥꯏꯍꯥꯛꯇ ꯄꯣꯊꯥꯒꯦ ꯀꯗꯥꯏ ꯆꯠꯈ꯭ꯔꯦ ꯍꯧꯖꯤꯛꯀꯤ ꯅꯨꯡꯗꯨꯅ ꯑꯁꯣꯝꯅ ꯍꯥꯏꯔꯛꯄꯗ ꯑꯍꯜ ꯑꯗꯨꯅ ꯏꯕꯦꯝꯃ ꯑꯩ ꯉꯁꯥꯏꯗꯒꯤ ꯌꯦꯡꯂꯤꯕꯅꯤ ꯁꯤꯗ ꯂꯩꯔꯤ ꯑꯁꯣꯝꯅ ꯍꯥꯏꯔꯒ ꯄꯤꯔꯤ ꯃꯇꯝ ꯑꯗꯨꯗ ꯕꯟꯗꯅꯥꯅ ꯅꯨꯡ ꯑꯗꯨꯕꯨ ꯂꯥ ꯑꯗꯨꯒ ꯄꯥꯔꯅ ꯐꯖꯅ ꯌꯣꯝꯁꯤꯜꯂꯤ ꯑꯗꯨꯗꯨꯒ ꯂꯥ ꯑꯗꯨꯒꯤ ꯃꯇꯣꯟ ꯍꯥꯏꯕꯗꯤ ꯌꯣꯝꯁꯤꯜꯂꯤꯕ ꯁꯔꯨꯛ ꯑꯗꯨꯒꯤ ꯃꯇꯣꯟ ꯑꯗꯣ ꯃꯅꯥꯛ ꯑꯗꯨꯗ ꯂꯩꯔꯤꯕ ꯑꯃꯨꯕ ꯂꯪ ꯑꯃꯅ ꯀꯣꯌꯦꯠ ꯌꯦꯠꯁꯤꯟꯗꯨꯅ ꯀ꯭ꯔꯛ ꯂꯥꯛꯅ ꯄꯨꯟꯁꯤꯜꯂꯤ ꯑꯗꯨꯝꯅ ꯄꯨꯟꯁꯤꯜꯂꯕ ꯃꯇꯨꯡꯗ ꯃꯥꯏꯕꯤ ꯑꯗꯨꯅ ꯍꯥꯏꯔꯤ ꯃꯁꯤꯒꯤ ꯄꯣꯠ ꯃꯌꯣꯝ ꯑꯁꯦ ꯑꯩꯈꯣꯏꯅ ꯍꯧꯖꯤꯛꯃꯛ ꯉꯁꯤꯃꯛ ꯖꯩꯒ ꯇꯧꯊꯣꯛꯀꯗꯕꯅꯤ ꯅꯠꯇ꯭ꯔꯕꯗꯤ ꯅꯨꯡ ꯑꯁꯤ ꯑꯃꯨꯛ ꯍꯟꯖꯤꯜꯂꯛꯇꯨꯅ ꯑꯉꯥꯡ ꯑꯁꯤꯗ ꯆꯪꯈꯤꯒꯗꯧꯔꯤꯕꯅꯤ ꯅꯈꯣꯏ ꯃꯌꯥꯝꯒꯤ ꯃꯃꯤꯠꯇꯅꯦ ꯅꯨꯡ ꯑꯣꯏꯅ ꯎꯕꯒꯤ ꯋꯥꯅꯤ ꯃꯁꯤ ꯇꯁꯦꯡꯕꯗꯤ ꯅꯨꯡ ꯑꯃ ꯅꯠꯇꯦ ꯃꯁꯦ ꯄꯣꯠ ꯑꯃꯅꯤ ꯑꯇꯤ ꯑꯉꯥꯡꯁꯤꯕꯨ ꯅꯨꯃꯤꯗꯥꯡꯗꯒ ꯃꯥꯡꯈꯤꯕꯒ ꯂꯩꯕ꯭ꯔꯣ ꯑꯗꯨꯝꯅ ꯍꯥꯏꯔꯛꯄꯗ ꯍꯧꯖꯤꯛ ꯅꯥꯔꯤꯕ ꯑꯉꯥꯡ ꯑꯗꯨꯒꯤ ꯃꯄꯥꯕꯨꯡꯅ ꯉꯁꯤ ꯉꯔꯥꯡꯒꯤ ꯋꯥꯗꯤ ꯅꯠꯇꯦ ꯊꯥ 2-3ꯒꯤ ꯃꯃꯥꯡꯗ ꯑꯉꯥꯡꯁꯤ ꯅꯨꯃꯤꯗꯥꯡ ꯃꯥꯡꯈ꯭ꯔꯦꯗꯅ ꯀꯣꯏꯊꯤ ꯊꯤꯔꯨꯔꯒ ꯌꯦꯅꯈꯥꯗ ꯁꯥꯟꯅꯔꯒ ꯂꯩꯔꯝꯃꯤ ꯑꯉꯥꯡꯁꯤ ꯀꯅꯥꯒꯨꯝꯕ ꯑꯃꯅ ꯀꯧꯊꯣꯛꯂꯒ ꯂꯥꯏ ꯇꯤꯟ ꯁꯥꯟꯅꯕ ꯌꯥꯕ ꯁꯥꯟꯅꯔꯨꯔꯒ ꯌꯦꯅꯈꯥꯗ ꯑꯃꯨꯛ ꯊꯅꯝꯕꯅꯤ ꯑꯗꯨꯃꯥꯏꯅ ꯑꯉꯥꯡꯗꯨ ꯁꯥꯟꯅꯔꯨꯔꯕꯅꯤꯅ ꯃꯥꯒꯤ ꯃꯊꯥꯗ ꯂꯥꯏꯗꯣ ꯐꯝꯂꯒ ꯂꯩꯍꯧꯕ ꯂꯥꯏ ꯑꯗꯨꯅ ꯃꯇꯨꯝ ꯇꯥꯁꯤꯜꯂꯛꯇꯨꯅ ꯌꯦꯡꯉꯨ ꯅꯨꯡ ꯑꯣꯜꯂꯒ ꯑꯉꯥꯡꯁꯤꯒꯤ ꯊꯥꯖꯤꯟꯗ ꯁꯧꯗꯨꯅ ꯂꯩꯔꯤꯕꯁꯤ ꯍꯧꯖꯤꯛꯇꯤ ꯑꯉꯥꯡꯒꯤ ꯊꯋꯥꯏ ꯂꯧꯒꯦ ꯇꯧꯔꯝꯕꯗꯨ ꯄꯨꯂꯞ ꯐꯔꯦꯗꯅ ꯑꯗꯨꯝꯅ ꯍꯥꯏꯔꯛꯄꯗ ꯅꯥꯔꯤꯕ ꯑꯉꯥꯡ ꯑꯗꯨꯒꯤ ꯃꯄꯥꯕꯨꯡ ꯑꯗꯨꯅ ꯃꯍꯥꯛꯄꯨ ꯀꯧꯊꯣꯛꯂꯒ ꯁꯥꯟꯅꯔꯝꯂꯤꯕꯗꯨꯅ ꯀꯅꯥꯒꯤ ꯃꯥꯏꯕꯅꯣ ꯍꯥꯏꯗꯨꯅ ꯍꯪꯂꯛꯏ ꯃꯇꯝ ꯑꯗꯨꯗ ꯕꯟꯗꯅꯥꯅ ꯋꯥ ꯌꯥꯝꯅꯔꯛꯄ ꯇꯥꯔꯦ ꯈꯜꯂꯗꯨꯅ ꯕꯟꯗꯅꯥꯅ ꯑꯩꯅ ꯍꯥꯏꯕꯗꯤ ꯑꯉꯥꯡ ꯑꯁꯤ ꯂꯥꯏꯅ ꯀꯧꯊꯣꯛꯂꯒ ꯁꯥꯟꯅꯩ ꯍꯥꯏꯕꯅꯤꯗ ꯌꯥꯔꯦ ꯍꯧꯖꯤꯛꯇꯤ ꯑꯉꯥꯡ ꯑꯁꯤꯁꯨ ꯒ꯭ꯌꯥꯟ ꯇꯥꯛꯂꯒꯅꯤ ꯑꯁꯨꯝꯅ ꯍꯥꯏꯔꯒ ꯕꯟꯗꯅꯥꯅ ꯏꯕꯨꯡꯉꯣ ꯃꯆꯥ ꯅꯪꯕꯨ ꯇꯥꯔꯕ꯭ꯔꯣ ꯑꯁꯨꯝꯅ ꯍꯥꯏꯔꯒ ꯂꯩꯋꯥ ꯑꯃ ꯁꯣꯜꯂꯒ ꯃꯍꯥꯛꯀꯤ ꯂꯋꯥꯏ ꯂꯦꯝꯐꯨ ꯑꯗꯨꯗ ꯇꯞꯅ ꯀꯥꯝꯊꯔꯤ 3 ꯑꯗꯨꯝꯅ ꯇꯧꯕꯗꯒꯤꯗꯤ ꯑꯉꯥꯡ ꯑꯗꯣ ꯇꯞꯅ ꯃꯃꯩ ꯄꯥꯡꯊꯣꯔꯛꯂꯤ ꯑꯗꯨꯒ ꯑꯃꯨꯛ ꯎꯏꯁꯤꯟꯈꯤ ꯅꯤꯡꯁꯥ ꯐꯨꯏꯅ ꯍꯣꯜꯂꯤ ꯃꯇꯝ ꯑꯗꯨꯗ ꯕꯟꯗꯅꯥꯅ ꯀꯩꯁꯨ ꯇꯧꯔꯔꯣꯏ ꯑꯉꯥꯡꯁꯤ ꯏꯁꯤꯡ ꯃꯥꯏꯁꯤꯡ ꯈꯔ ꯄꯤꯊꯛꯄꯤꯔꯣ ꯑꯗꯨꯒ ꯑꯗꯨꯝ ꯃꯥ ꯒ꯭ꯌꯥꯟ ꯂꯥꯛꯂꯅꯤ ꯑꯗꯨꯝꯅ ꯍꯥꯏꯔꯕ ꯃꯇꯨꯡ ꯕꯟꯗꯅꯥꯅ ꯍꯧꯖꯤꯛ ꯃꯍꯥꯛꯅ ꯂꯧꯊꯣꯛꯈꯤꯕ ꯅꯨꯡ ꯑꯗꯨ ꯍꯧꯖꯤꯛ ꯖꯩꯒ ꯇꯧꯅꯕꯒꯤꯗꯃꯛꯇ ꯄꯣꯠꯂꯝ ꯆꯩꯔꯝꯁꯤꯡꯅꯆꯤꯡꯕ ꯂꯥꯡꯕꯤꯔꯣ ꯍꯥꯏꯗꯨꯅ ꯊꯧꯔꯥꯡ ꯇꯧꯈꯤ ꯑꯁꯨꯝꯅ ꯇꯧꯗꯨꯅ ꯊꯧꯔꯥꯡ ꯄꯨꯝꯅꯃꯛ ꯁꯦꯝꯕ ꯁꯥꯕ ꯂꯣꯏꯔꯛꯄꯗ ꯅꯨꯡꯊꯤꯜꯒꯤ ꯃꯇꯝ ꯑꯣꯏꯁꯤꯜꯂꯛꯂꯤ ꯃꯗꯨꯒꯤ ꯃꯇꯨꯡ ꯕꯟꯗꯅꯥꯅ ꯍꯧꯖꯤꯛ ꯑꯉꯥꯡ ꯑꯗꯨꯗꯒꯤ ꯂꯧꯊꯣꯔꯛꯄ ꯅꯨꯡ ꯃꯥꯟꯕ ꯑꯃꯨꯕ ꯃꯇꯨꯝ ꯑꯗꯣ ꯌꯥꯝꯅ ꯀꯟꯅ ꯄꯣꯠꯂꯣꯏꯗꯨꯅ ꯍꯥꯏꯕꯗꯤ ꯖꯩꯒ ꯇꯧꯗꯨꯅ ꯇꯤꯡꯀꯣꯛ ꯂꯩꯀꯣꯛꯅꯕꯒꯤꯗꯃꯛꯇ ꯌꯥꯝꯅ ꯀꯟꯅ ꯍꯣꯠꯅꯔꯤ ꯑꯁꯨꯝꯅ ꯃꯗꯣ ꯃꯩ ꯊꯥꯕ ꯍꯦꯛ ꯍꯧꯔꯛꯄꯗ ꯃꯐꯝ ꯑꯗꯨꯋꯥꯏꯗ ꯀꯔꯤꯅꯣ ꯈꯪꯗꯕ ꯍꯤꯡꯒꯥꯏ ꯃꯅꯝ ꯅꯝꯕ ꯅꯝꯊꯤꯕ ꯃꯅꯝ ꯀꯌꯥ ꯑꯃ ꯅꯝꯕ ꯍꯧꯔꯛꯈꯤ ꯃꯌꯥꯝ ꯄꯨꯝꯅꯃꯛ ꯃꯆꯤꯟ ꯃꯦꯟꯗꯨꯅ ꯈꯪꯅꯔꯤꯕꯅꯤ ꯑꯗꯨꯕꯨ
ꯑꯃꯥꯏꯕꯤ ꯕꯟꯗꯅꯥꯗꯤ ꯀꯔꯤꯁꯨ ꯇꯧꯗꯕ ꯑꯃꯒꯨꯝ ꯂꯩꯋꯥ ꯃꯨꯔꯨꯡ ꯃꯨꯔꯨꯡ ꯁꯣꯟꯗꯨꯅ ꯃꯅꯥꯛ ꯑꯗꯨꯗ ꯀꯣꯏꯆꯠ ꯆꯠꯇꯨꯅ ꯍꯥꯏꯕꯗꯤ ꯆꯩꯒꯗꯧꯔꯤꯕ ꯑꯗꯨꯒꯤ ꯑꯀꯣꯏꯕꯗ ꯆꯠꯇꯨꯅ ꯃꯃꯤꯠ ꯎꯏꯁꯤꯟꯗꯨꯅ ꯌꯥꯝꯅ ꯀꯟꯅ ꯂꯩꯋꯥ ꯁꯣꯜꯂꯤꯕꯅꯤ꯫ ꯑꯗꯨꯝꯅ ꯇꯧꯕ ꯄꯨꯡꯂꯣꯏ ꯂꯣꯏꯔꯛꯂꯕꯗ ꯃꯃꯥꯏ ꯅꯣꯡꯄꯣꯛ ꯑꯣꯟꯗꯨꯅ ꯐꯝꯂꯤ, ꯃꯃꯥꯡꯗꯅ ꯆꯩꯒꯗꯧꯔꯤꯕ ꯄꯣꯠꯂꯝ ꯆꯩꯔꯝꯁꯤꯡ ꯑꯗꯨ ꯊꯝꯂꯤꯕꯅꯤ꯫ ꯍꯧꯖꯤꯛꯇꯤ ꯃꯍꯥꯛꯅ ꯑꯉꯥꯡ ꯑꯗꯨꯗꯒꯤ ꯂꯧꯊꯣꯔꯛꯈꯤꯕ ꯑꯃꯨꯕ ꯃꯇꯨꯝ ꯑꯗꯨꯁꯨ ꯅꯤꯡꯊꯤꯅ ꯃꯄꯨꯡ ꯐꯥꯅ ꯎꯠ ꯑꯣꯟꯗꯨꯅ ꯃꯥꯡꯍꯟꯈ꯭ꯔꯕꯅꯤ꯫ ꯃꯇꯧ ꯑꯁꯨꯝꯅ ꯇꯧꯗꯨꯅ ꯑꯃꯥꯏꯕꯤ ꯕꯟꯗꯅꯥꯅ ꯂꯥꯏꯇꯤꯟ ꯈꯨꯔꯨꯝꯕ ꯄꯨꯡꯂꯣꯏ ꯂꯣꯏꯁꯤꯜꯂꯛꯂꯕꯗ ꯕꯟꯗꯅꯥꯅ ꯍꯧꯖꯤꯛꯇꯤ ꯂꯥꯏ ꯈꯨꯔꯨꯝꯕꯁꯨ ꯂꯣꯏꯔꯦ, ꯑꯉꯥꯡ ꯑꯁꯤꯒꯤ ꯃꯁꯥꯗ ꯀꯔꯤ ꯑꯃꯠꯇ ꯇꯧꯔꯛꯂꯔꯣꯏ, ꯑꯗꯨꯅ ꯑꯩꯁꯨ ꯍꯟꯈꯤꯅꯕ ꯇꯧꯔꯒꯦ, ꯃꯇꯝꯁꯤꯁꯨ ꯊꯦꯡꯖꯤꯜꯂꯛꯂꯤ, ꯅꯨꯡꯊꯤꯜꯒꯤ ꯃꯇꯝ ꯂꯥꯟꯁꯤꯜꯂꯛꯂꯤ꯫ ꯑꯗꯨꯝꯅ ꯍꯥꯏꯔꯛꯄꯗ ꯑꯉꯥꯡ ꯑꯗꯨꯒꯤ ꯃꯄꯥꯅ ꯏꯃꯥ ꯃꯥꯏꯕꯤ ꯌꯥꯝꯅꯗꯤ ꯅꯠꯇꯦ, ꯑꯋꯥꯃꯟ ꯈꯔꯁꯤ ꯄꯥꯏꯕꯤꯈꯣ ꯍꯥꯏꯗꯨꯅ ꯃꯉꯣꯟꯗ ꯇꯔꯦꯠ ꯁꯦꯟꯖꯥ ꯈꯔ ꯄꯤꯔꯤ꯫ ꯑꯗꯨꯝꯅ ꯇꯧꯕꯗꯒꯤꯗꯤ ꯑꯃꯥꯏꯕꯤ ꯕꯟꯗꯅꯥꯅ ꯌꯥꯔꯦ ꯌꯥꯔꯦ, ꯅꯈꯣꯏꯁꯨꯅꯦ ꯇꯦꯛꯇ ꯀꯥꯏꯗꯅ ꯑꯅꯥꯕꯗꯨ ꯐꯕ ꯑꯣꯏꯔꯁꯅꯨ, ꯅꯨꯡꯗ ꯅꯨꯡꯉꯥꯏꯔꯛꯇ꯭ꯔꯒꯗꯤ ꯑꯃꯨꯛ ꯍꯜꯂꯛꯎ꯫ ꯑꯁꯨꯝꯅ ꯍꯥꯏꯔꯝꯂꯒ ꯕꯟꯗꯅꯥ ꯃꯍꯥꯛ ꯄꯔꯞ ꯄꯔꯞ ꯃꯌꯨꯝꯂꯣꯝꯗ ꯍꯜꯂꯛꯂꯤ꯫ ꯃꯇꯝ ꯑꯗꯨꯗ ꯕꯟꯗꯅꯥꯅ ꯆꯠꯈꯤꯕꯗꯨꯗ ꯉꯁꯥꯏꯗꯒꯤ ꯊꯧꯔꯝꯁꯤꯡ ꯑꯗꯨ ꯌꯥꯎꯔꯤꯕ, ꯍꯧꯖꯤꯛ ꯃꯍꯥꯛꯅ ꯂꯥꯌꯦꯡꯕꯤꯔꯝꯂꯤꯕ ꯑꯉꯥꯡ ꯑꯗꯨꯒꯤ ꯃꯄꯨ ꯑꯃꯗꯤ ꯂꯩꯀꯥꯏꯒꯤ ꯑꯍꯜ ꯂꯃꯟꯁꯤꯡ ꯑꯗꯨꯅ ꯑꯃꯥꯏꯕꯤ ꯕꯟꯗꯅꯥ ꯑꯁꯤ ꯍꯩꯗꯤ ꯍꯩꯕꯅꯤ, ꯉꯁꯤ ꯐꯥꯎꯕꯗ ꯃꯍꯥꯛꯅ ꯌꯦꯡꯕ ꯑꯅꯥꯕꯗ ꯐꯠꯇꯦ ꯍꯥꯏꯕꯁꯤ ꯏꯌꯥꯎ ꯌꯥꯎꯗꯦ, ꯑꯗꯨꯒ ꯃꯍꯥꯛꯇꯤ ꯐꯔꯔꯣꯏꯗꯕ ꯑꯅꯥꯕꯗꯤ ꯃꯍꯥꯛꯅ ꯑꯗꯨꯝ ꯍꯥꯏꯕꯅꯤ, ꯃꯁꯤꯃꯗꯤ ꯑꯩ ꯎꯄꯥꯏ ꯂꯩꯔꯔꯣꯏ ꯍꯥꯏꯗꯅ ꯍꯥꯏꯕꯒ ꯇꯧꯕ ꯑꯗꯨꯃꯛ ꯉꯝꯗꯕꯅꯤ꯫ ꯃꯁꯤꯒꯤ ꯃꯥꯏꯕꯤꯁꯤ ꯍꯩꯅ ꯍꯩꯔꯤꯕ, ꯃꯆꯥꯅꯨꯄꯤꯁꯨ ꯃꯁꯛ ꯐꯖꯕ ꯑꯃ ꯂꯩꯕꯅꯤ, ꯏꯃꯧ ꯊꯣꯛ ꯑꯣꯏꯁꯤꯜꯂꯒ ꯃꯁꯤ ꯉꯥꯏꯁꯦꯟ ꯑꯣꯏꯅꯅꯤꯀꯣ꯫ ꯑꯗꯨꯝꯅ ꯍꯥꯏꯅꯔꯤꯕꯗꯨ ꯕꯟꯗꯅꯥ ꯂꯥꯞꯇꯛꯅ ꯁꯥꯎꯝꯃꯣꯏ ꯀꯔꯤꯑꯣꯏ ꯇꯥꯏ꯫ ꯃꯇꯝ ꯑꯗꯨꯗ ꯕꯟꯗꯅꯥꯅ ꯃꯁꯥꯗ ꯆꯥꯎꯊꯣꯛꯆꯩ, ꯍꯥꯏꯕꯗꯤ ꯃꯍꯥꯛꯅ ꯇꯝꯖꯔꯨꯔꯤꯕ ꯃꯍꯩ ꯑꯁꯤꯅ ꯂꯩꯀꯥꯏ ꯑꯁꯤꯒꯤ ꯃꯤꯑꯣꯏꯁꯤꯡ ꯃꯍꯥꯛꯅ ꯀꯟꯕꯤꯕ ꯉꯝꯕ ꯑꯁꯤꯗ ꯃꯍꯥꯛꯅ ꯃꯥꯒꯤ ꯃꯁꯥꯕꯨ ꯇꯁꯦꯡꯅꯃꯛꯀꯤ ꯏꯀꯥꯏ ꯈꯨꯝꯅꯖꯔꯤꯕꯅꯤ꯫ ꯑꯁꯨꯝꯅ ꯕꯟꯗꯅꯥ ꯃꯌꯨꯝ ꯌꯧꯅꯕ ꯄꯔꯞ ꯄꯔꯞ ꯆꯠꯈ꯭ꯔꯕꯗ ꯑꯔꯥꯞꯄꯗꯒꯤ ꯀꯅꯥꯒꯨꯝꯕ ꯑꯃꯅ ꯌꯦꯡꯂꯒ ꯂꯩꯍꯧꯔꯤꯕꯅꯤ꯫ ꯑꯗꯨꯒ ꯃꯤꯑꯣꯏ ꯑꯗꯨꯅ ꯈꯜꯂꯤ, ꯑꯩꯃꯛꯅ ꯉꯝꯗ꯭ꯔꯦ ꯍꯥꯏꯗꯨꯅ ꯍꯨꯟꯇꯣꯛꯂꯝꯕ ꯄꯣꯠ ꯑꯗꯨꯕꯨ ꯃꯍꯥꯛꯅ ꯈꯨꯟꯖꯤꯟꯗꯨꯅ ꯀꯌꯥꯗ ꯁꯦꯝ ꯁꯥꯗꯨꯅ ꯊꯅꯝꯂꯤꯕ, ꯂꯩꯀꯥꯏ ꯑꯁꯤꯗ ꯃꯥ ꯍꯦꯛ ꯂꯥꯛꯄꯗꯒꯤ ꯑꯩꯈꯣꯏꯒꯁꯤ ꯀꯥꯡ ꯈꯗꯥꯡ ꯑꯣꯏꯗꯨꯅ ꯂꯩꯔꯕꯅꯤ, ꯑꯗꯨꯒ ꯃꯁꯥꯗꯁꯨ ꯅꯥꯄꯜ ꯑꯃ ꯀꯥꯖꯔꯤ꯫ ꯑꯩꯈꯣꯏ ꯑꯁꯤ ꯃꯥꯒꯤ ꯃꯊꯛ ꯊꯪꯕ ꯃꯤꯅꯤ ꯍꯥꯏꯕꯁꯤ ꯈꯪꯈꯤꯗꯕ ꯁꯥꯔꯤ, ꯐꯩ ꯄꯔꯥ ꯑꯃꯗꯤ ꯇꯝꯕꯤꯒꯦ, ꯃꯇꯥꯡ ꯃꯇꯝ ꯑꯃ ꯉꯥꯏꯗꯨꯅ ꯂꯩꯔꯤꯕꯅꯤ, ꯃꯥꯒꯨꯝꯕ ꯅꯨꯄꯤ ꯆꯥꯃꯅꯕꯨ ꯑꯩꯈꯣꯏꯗ ꯀꯔꯤ ꯇꯧꯕ ꯉꯝꯖꯒꯅꯤ꯫ ꯑꯗꯨꯒ ꯂꯨꯔꯤꯕ ꯋꯥꯐꯝ ꯑꯃꯅ, ꯑꯩꯅ ꯍꯥꯏꯔꯨꯕ ꯃꯤ ꯈꯨꯗꯤꯡꯃꯛ ꯑꯁꯤ ꯕꯟꯗꯅꯥꯒꯤ ꯃꯥꯌꯣꯛꯇ ꯂꯩꯕꯒꯤ ꯃꯍꯨꯠ ꯃꯥꯒ ꯃꯥꯟꯅꯅ ꯆꯠꯃꯤꯟꯅꯔꯕꯗꯤ ꯍꯦꯟꯅ ꯈꯨꯗꯣꯡꯆꯥꯕ ꯅꯪꯒꯅꯤ, ꯍꯦꯟꯒꯅꯤ ꯍꯥꯏꯗꯨꯅ ꯍꯦꯛꯇꯃꯛ ꯌꯥꯔꯛꯇꯕ꯫ ꯐꯩ ꯇꯧꯁꯅꯨ, ꯃꯈꯣꯏ ꯄꯨꯝꯅꯃꯛꯅ ꯅꯥꯀꯜ ꯑꯃꯗ ꯂꯩꯈ꯭ꯔꯕꯁꯨ ꯑꯃꯨꯌꯥꯏ ꯑꯩꯗꯤ ꯈꯛ ꯅꯤꯡꯍꯟꯅꯔꯣꯏ, ꯃꯥꯒꯨꯝꯕ ꯑꯃꯅ ꯑꯩꯒꯤ ꯄꯨꯟꯁꯤꯕꯨ ꯂꯩꯈꯥ ꯇꯥꯍꯟꯕ ꯌꯥꯕ ꯅꯠꯇꯦ꯫ ꯐꯩ ꯇꯧꯁꯅꯨ, ꯑꯔꯨ ꯑꯔꯨꯕ ꯂꯩꯋꯥ ꯃꯟꯇ꯭ꯔ ꯀꯌꯥ ꯊꯥꯖꯤꯜꯂꯛꯇꯨꯅ ꯅꯪꯕꯨꯗꯤ ꯑꯩꯅ ꯁꯣꯏꯗꯅ ꯂꯥꯛꯅꯒꯗꯧꯔꯤꯕꯅꯤ, ꯈꯪꯒꯅꯤꯗꯅ ꯍꯣꯔꯦꯟ ꯅꯨꯡꯉꯥꯏꯒꯅꯤ꯫ ꯑꯁꯨꯝꯅ ꯍꯥꯏꯔꯝꯂꯒ ꯄꯔꯞ ꯄꯔꯞ ꯃꯤꯑꯣꯏ ꯑꯗꯨ ꯆꯠꯈ꯭ꯔꯤ꯫ ꯑꯁꯨꯝꯅ ꯃꯤꯑꯣꯏ ꯑꯗꯨꯅ ꯃꯉꯣꯟꯗ ꯃꯨꯟꯅ ꯌꯦꯡꯂꯛꯏ, ꯃꯥꯒꯤ ꯃꯔꯝꯗ ꯀꯔꯤꯒꯨꯝꯕ ꯈꯔ ꯈꯜꯂꯤ ꯇꯧꯔꯛꯀꯗꯧꯔꯤ ꯍꯥꯏꯕꯁꯤ ꯕꯟꯗꯅꯥ ꯀꯔꯤꯁꯨ ꯈꯜꯂꯨꯗꯦ꯫ ꯄꯔꯞ ꯄꯔꯞ ꯑꯁꯨꯝ ꯂꯥꯛꯄꯅ ꯂꯝꯕꯤꯒꯤ ꯃꯄꯥꯟꯗ ꯄꯣꯠ ꯊꯥꯔꯒ ꯌꯣꯟꯕ ꯃꯤꯑꯣꯏꯁꯤꯡ ꯑꯗꯨꯒꯤ ꯃꯅꯥꯛ ꯌꯧꯁꯤꯜꯂꯛꯂꯤ꯫ ꯃꯁꯤꯗꯒꯤꯗꯤ ꯃꯍꯥꯛꯅ ꯄꯔꯞ ꯄꯔꯞ ꯆꯪꯁꯤꯜꯂꯛꯂꯒ ꯂꯩꯔꯝꯂꯤꯕ ꯄꯣꯠꯂꯝ ꯆꯩꯔꯝꯁꯤꯡ ꯑꯗꯨꯗꯒꯤ ꯊꯣꯡ ꯊꯥꯛꯇꯨꯅ ꯆꯥꯕ ꯌꯥꯕ ꯃꯅꯥ ꯃꯁꯤꯡ ꯈꯔ ꯂꯩꯅꯅꯕ ꯍꯣꯠꯅꯔꯤ꯫ ꯃꯇꯝ ꯑꯗꯨꯗ ꯅꯨꯄꯤꯁꯤꯡ, ꯄꯣꯠ ꯌꯣꯜꯂꯤꯕꯁꯤꯡ ꯑꯗꯨꯅ ꯕꯟꯗꯅꯥꯗ ꯅꯍꯥꯛꯄꯨ ꯀꯗꯥꯏꯗ ꯆꯠꯂꯨꯔꯤꯕꯅꯣ ꯍꯥꯏꯗꯨꯅ ꯍꯪꯉꯤ꯫ ꯕꯟꯗꯅꯥꯅ ꯃꯍꯥꯛꯅ ꯆꯠꯂꯨꯔꯤꯕ ꯊꯕꯛ ꯑꯗꯨ ꯇꯥꯛꯂꯤ꯫ ꯃꯇꯝ ꯑꯗꯨꯗ ꯂꯩꯔꯤꯕꯁꯤꯡ ꯑꯗꯨꯅ ꯅꯍꯥꯛꯅ ꯈꯨꯜ ꯑꯁꯤꯗ ꯍꯦꯛ ꯂꯥꯛꯈꯤꯕꯗꯒꯤꯗꯤ ꯑꯩꯈꯣꯏꯒꯤ ꯑꯅꯥꯕꯁꯤꯡꯁꯤ ꯂꯣꯏꯅꯃꯛ ꯐꯔꯕꯅꯤ, ꯅꯍꯥꯛꯁꯦ ꯑꯣꯟꯊꯣꯛꯅꯁꯨ ꯍꯩꯈ꯭ꯔꯦꯗꯀꯣ ꯍꯥꯏꯗꯨꯅ ꯊꯥꯒꯠꯂꯤ꯫ ꯑꯗꯨꯝꯅ ꯊꯥꯒꯠꯄꯤꯕꯁꯤ ꯕꯟꯗꯅꯥ ꯀꯌꯥ ꯊꯣꯏꯅ ꯍꯔꯥꯎꯗꯦ꯫ ꯑꯗꯨꯅ ꯕꯟꯗꯅꯥꯅ ꯃꯌꯥꯝꯅꯅꯦ ꯑꯩꯕꯨ ꯄꯪꯊꯥ ꯊꯥꯒꯠꯄꯤꯔꯤ, ꯑꯗꯨꯛ ꯂꯥꯏꯕꯛ ꯐꯗꯨꯅ ꯑꯩꯅ ꯉꯝꯕ ꯑꯅꯥꯕ ꯑꯣꯏꯕꯒꯤ ꯑꯗꯨꯛ ꯐꯕꯒꯤ ꯋꯥꯅꯤ, ꯑꯩꯅ ꯉꯝꯗꯕ ꯃꯌꯥꯝ ꯑꯃꯁꯨ ꯄꯨꯟꯁꯤ ꯂꯣꯡꯈ꯭ꯔꯕꯅꯤ ꯍꯥꯏꯗꯨꯅ ꯍꯥꯏꯔꯤ꯫ ꯑꯁꯨꯝꯅ ꯋꯥꯔꯤ ꯋꯥꯇꯥꯏ ꯈꯔ ꯁꯥꯟꯅꯔꯕ ꯃꯇꯨꯡ ꯄꯣꯠ ꯆꯩ ꯂꯩꯔꯕ ꯃꯇꯨꯡꯗ ꯕꯟꯗꯅꯥ ꯃꯌꯨꯝ ꯌꯧꯅꯕ ꯄꯔꯞ ꯄꯔꯞ ꯆꯠꯈ꯭ꯔꯤ꯫ ꯃꯇꯝ ꯑꯗꯨꯗ ꯂꯩꯍꯧꯔꯤꯕꯁꯤꯡ ꯍꯥꯏꯕꯗꯤ ꯄꯣꯠ ꯌꯣꯜꯍꯧꯔꯤꯕꯤ ꯃꯈꯣꯏ ꯅꯨꯄꯤ ꯑꯅꯤ ꯑꯍꯨꯝꯗꯨꯅ ꯍꯥꯏꯅꯩ, ꯕꯟꯗꯅꯥꯁꯦ ꯃꯌꯥꯝꯒꯤꯗꯃꯛꯇ ꯀꯣꯏꯆꯦꯟ ꯆꯦꯟꯕꯗ ꯋꯥꯔꯕꯅꯤ, ꯑꯣꯟꯊꯣꯛꯅꯁꯨ ꯐꯈ꯭ꯔꯦ, ꯃꯁꯥꯗ ꯆꯥꯎꯊꯣꯛꯄ ꯄꯣꯡꯊꯣꯛꯄ ꯑꯃꯠꯇ ꯂꯩꯇꯦ꯫ ꯑꯗꯨꯝꯅ ꯍꯥꯏꯔꯛꯄꯗ ꯅꯨꯄꯤ ꯑꯃꯅ, ꯑꯁꯨꯃꯥꯏꯅ ꯌꯥꯝꯅ ꯐꯕ ꯃꯤꯁꯦ ꯌꯦꯛꯅꯕ ꯃꯁꯤꯡ ꯌꯥꯝꯅ ꯌꯥꯝꯕꯅꯤ, ꯈꯪꯗ꯭ꯔꯦ
माजिबो कमदौरिगदुनो ngahan waija sumai bi ama yamna haina toromlagane misi chatna sikhibani adumna hairakpaduda leirib singaduna adumaina ka siba yapote da bandana leibagi akhoise khara ningtamna chacharibani kainom narakpada mana mar yengjani haidana asomna hairaka mayamdo wa no I bandana arapadigi mayamna ngangna horibado tai magi maramdani haibadi khangi adubu kari haina ribano haibadi khangdi matam maduda bandana na karino lekai este leiriba mising amadi ato mising ai he ubaga aigi maramda wa heta ma haina ribasibo masi ai tasin di pamdabani asomna khallaga bandana lakpana mayum jawri mayum jaroklabada bandana gi nupa upolna hai thingi de nang asidi ai di nang si kaido khraba chano hangnu sira haja lake dana toromli bani nang lakpa yamna phare kari no ngasiti yamna thingi da adumna hanglakpadu da bandana na angang adugi masada yaromliba phattaba adu jaiga tawthokpada khara thengkhre haiduna parap chakhum madumak changkhre bupol sumateng pangsilakli matamada bupol na chakti loibu loirabani insang do nang laklaga thongge haiduna ngairamlabani asumna insang ado semjalakli matamadu ta chinglembiri leikai gi phi sabi singi manakta chatki haiduna leiramdri matamadu da bandana na haisu haibani khoi gi chanu pisi leikai gi leiriba singa sigi mateng panglibani haidara koita chatru leire masi khara thuna mayum palhandrabadi yaroi dori natradi ne wathok lathok yamna thulakadori asumna bandana amadi bupol na wari sanari ngai chinglembiro sengak tuna leirami matamadu da chinglembina nongale aigi wari namitari aigi wari natrabadi na khud wari amata lectrabro asumna hairaga changlakpadu da bupol na aikoi ne nangi maramda ne thina ngangna bana te ko phajana ngangna bani kamai tawruba ha nati isa thoibia nangna mayam gi ni hajar mateng pangba chaliba sibu senbu phangbra haibani da adumna hanglakpada chinglembina kaidobagi phangoduna pabung aina tawriba se phi sabi singasta langpiri bani aduga makhoise phi sahalibani makona sariba phido kayamu yamna fajare kamai tawre haibadu aina he yengchelogda badane mona topkom tawgodori bani hayeng pikhalakpadana ne loi soirani soiraga ne mangwina se hairakadoriba aduna ne chalaga yengchilhori bani pabung phoine do adumaina ngahana aikoi taklabadi aikoi su purning lumedana naduri natti nang thokpama koi chalaga leire akoi di pongpada pakhalene fare ado nangna chapa matamda ne ama mathingari chakkanoba nongaite haibako adumna wari watai sana makoi sai sing thong thalibodo loisinladuna makoi punna chathokpinari masigi matung haujikti matam khara asum haukhri bandana su mahake tawpham thokpa adumak tawduna lekai adugi mi punamak layengduna adumak fahali bandana na sumna lairingai matam masita nomagi numitni bandana gi mafamda machanupi chinglembina ngahan makhai haidaba wafam mama hairakhi numitto makoi chai sing chaba thakpa punloi loraga numidang olangon sawi haiduna mapanda ngahak hangset langsi haiduna phamlaga leiringai tanjani matam maduta chinglembina mama bandana da imana sumana maibigi sinpham mastal ribase kayam kuirubagi adumna hanglakpadu da bandana na ibema kuiyada leisaringaidagi ni haiduna khommi matam maduta bupolna namase maibi oibinera karino khangdi ayoda kari lewa mantra kamsingrabono khangdi aina ne mahaku ahano ukibadagi magi manakta chatingno ta leikibani tumba chabaga mathong maram khangbaja nateda adumna hairakpada bandana na taning de he asibu wane na haiduna kanthali matam maduda chinglembina ima maibi gi yumse kinomati dum tawi maibi singse amaga yamna kapnai na hai aikoi to su tawidana ngahak leiraga dung ngahak leiraga prek sumain tawuse aidi yam hainadi adumna hairakpada bandana na ibema mi khudimak haibasi amana amabu loina makkalaknaba yengthinaba ngaktani maramadunani tawliba singasi maduda thoina hena na hana khanjaluganu ko aina thokpa aduma ngakragani nakoi gena sada kariya mate hekso aloi adubune aikoi ase amana amadagi hirana bahonabata mana hairiba sangadagi aina hena haigi haibadi nattaba mana hena ingodi ngamkhre aduna madi namthadaba yadi haidana pukchel pikpa mi kaya amsu leiribani adugumba miusing adunani imada tarolibasi adubu nakoi hena khanjalunu ko aina thokpa dumak tainagani
ngahan makai tawdaba thabak ama hadakse aingonda itaw turukli mase anouba mira natragana aibu yamna masak munna khangba mira khangdre ado nakodi kari mata chenaroi aina thokpa dumak tawgani adum na hainarakpada bupolna mina nungaiba uraga kalakpa aduna makoi na hena chawkhatnabadi honadaba mina tawriba nungairiba ado namthanaba honaba yam laikhraba jani aina sum khanbada kunthaki ambuyai haiba nufa ado nongonda miyeng ama yengba mali hek tawbaga nangi maramda wari yamna sai haiba pau tai mado nangi na thakta karigumba khara tawkadaba mali khara cheksaluko adum na makhoi wari watai sanaradunna imungdomda changnasi thenge tumanaba tawrasi haiduna loina mak changnarakli aduga tumna hibnaki somdana amuyai numidang thindilakpa aduda amuyaina ngahan makai aina tawriba thabaksing si mangonda karimata kanadi phai ngasidi khara top thabak ama tawge masida su mahakna ngakpa ngamlabadi mahak haithoi singthoiba amaibini haibasi khangadoribani ngahan makai di mangonda masada thabane du ngasidi thararoi mahaki macanu pidara natragana mahaki nupadara ama hetamak tharage sinthiektuna lakna hange natragana ngokchat chalange khangani asomna khalaga amuyai mahaki laisana pham oriba turel khongnungki haining pambi horiba dugi manakta parap lakhi wari asiki ahar matangkak matang asida loisinjari mathangi tangkaktana kari kamdorokpage haibadu mayam punna ngaiminarasi mayambu aroibada amukka hanna khurumjari